ꯔꯥꯖꯤꯕ ꯒꯥꯟꯙꯤ ꯚꯥꯔꯠꯀꯤ ꯃꯥꯄꯟꯁꯨꯕ ꯄ꯭ꯔꯥꯏꯝ ꯃꯤꯅꯤꯁꯇꯔ ꯑꯣꯏꯈꯤ꯫ ꯃꯍꯥꯛ ꯚꯥꯔꯠꯀꯤ ꯑꯗꯨꯒꯨꯝꯕ ꯄ꯭ꯔꯥꯏꯝ ꯃꯤꯅꯤꯁꯇꯔꯅꯤ, ꯃꯗꯨꯗꯤ ꯂꯩꯕꯥꯛ ꯑꯁꯤꯗ ꯑꯑꯣꯟꯕ ꯀꯌꯥꯒꯤꯗꯃꯛ ꯃꯍꯥꯛꯄꯨ ꯈꯪꯅꯩ꯫ ꯚꯥꯔꯠꯇ ꯇꯦꯛꯅꯣꯂꯣꯖꯤꯕꯨ ꯈꯨꯃꯥꯡ ꯆꯥꯎꯁꯤꯟꯅꯅꯕ ꯍꯣꯠꯅꯕꯗ ꯃꯍꯥꯛꯅ ꯑꯆꯧꯕ ꯊꯧꯗꯥꯡ ꯂꯧꯈꯤ꯫ ꯑꯁꯨꯝꯅ ꯍꯥꯏꯕ ꯌꯥꯏ ꯃꯗꯨꯗꯤ ꯚꯥꯔꯠ ꯅꯤꯡꯈꯥ ꯇꯝꯂꯕ ꯃꯇꯨꯡꯗ ꯉꯁꯤ ꯎꯕ ꯐꯪꯂꯤꯕ ꯑꯑꯣꯟꯕ ꯑꯁꯤꯒꯤ ꯌꯨꯝꯐꯝ ꯃꯍꯥꯛꯅ ꯊꯣꯜꯂꯝꯕꯅꯤ꯫ ꯔꯥꯖꯤꯕ ꯒꯥꯟꯙꯤꯅ ꯄ꯭ꯔꯥꯏꯝ ꯃꯤꯅꯤꯁꯇꯔ ꯑꯣꯏꯔꯤꯉꯩꯗ ꯅꯍꯥꯁꯤꯡꯒꯤ ꯈꯟꯗꯨꯅ ꯀꯟꯁꯇꯤꯇ꯭ꯌꯨꯁꯟ ꯑꯦꯃꯦꯟꯃꯦꯟꯒꯤ ꯃꯇꯦꯡꯅ ꯚꯣꯠ ꯊꯥꯗꯕꯒꯤ ꯆꯍꯤ 21ꯗꯒꯤ ꯍꯟꯊꯍꯟꯗꯨꯅ 18ꯗ ꯑꯣꯏꯍꯟꯈꯤ꯫ ꯅꯨꯃꯤꯠ ꯑꯗꯨꯗꯒꯤ ꯈꯨꯗꯛꯇ ꯚꯥꯔꯠꯇ ꯌꯨꯠ ꯀ꯭ꯔꯣꯔ 5 ꯚꯣꯇꯔ ꯑꯣꯏꯈꯤ꯫ ꯑꯗꯨꯕꯨ ꯉꯁꯤ ꯚꯤꯗꯤꯑꯣ ꯑꯁꯤꯗ ꯐꯣꯔꯃꯔ ꯄ꯭ꯔꯥꯏꯝ ꯃꯤꯅꯤꯁꯇꯔ ꯔꯥꯖꯤꯕ ꯒꯥꯟꯙꯤꯒꯤ ꯂꯚ ꯁ꯭ꯇꯣꯔꯤꯒꯤ ꯃꯔꯝꯗ ꯈꯪꯍꯟꯖꯒꯦ꯫ ꯁ꯭ꯇꯣꯔꯤ ꯑꯁꯤ ꯌꯥꯝꯅ ꯁ꯭ꯄꯦꯁꯦꯜ ꯑꯣꯏ, ꯃꯔꯝꯗꯤ ꯔꯥꯖꯤꯕ ꯒꯥꯟꯙꯤꯒꯤ ꯃꯔꯝꯗ ꯃꯍꯥꯛꯀꯤ ꯄ꯭ꯔꯥꯏꯝ ꯃꯤꯅꯤꯁꯇꯔ ꯑꯣꯏꯈꯤꯕ ꯑꯃꯗꯤ ꯑꯦꯁꯥꯁꯤꯅꯦꯁꯟꯒꯤ ꯃꯔꯝꯗ ꯃꯤꯌꯥꯝꯅ ꯌꯥꯝꯅ ꯈꯪꯅꯩ, ꯑꯗꯨꯕꯨ ꯃꯍꯥꯛꯀꯤ ꯅꯨꯡꯁꯤ ꯋꯥꯔꯤꯗꯤ ꯏꯈꯪ ꯈꯪꯅꯗꯦ꯫ ꯔꯥꯖꯤꯕ ꯒꯥꯟꯙꯤꯅ ꯏꯇꯥꯂꯤ ꯅꯨꯄꯤ ꯑꯃꯒ ꯔꯦꯁꯇꯨꯔꯦꯟꯠ ꯑꯃꯗ ꯑꯍꯥꯟꯕ ꯊꯦꯡꯅꯈꯤꯕꯗ ꯊꯃꯣꯏ ꯄꯤꯈꯤ꯫ ꯑꯗꯨꯒ ꯃꯍꯥꯛꯅ ꯀꯔꯝꯅ ꯄ꯭ꯔꯣꯄꯣꯖ ꯇꯧꯈꯤ ꯑꯃꯗꯤ ꯀꯔꯝꯅ ꯃꯈꯣꯏꯒꯤ ꯅꯨꯡꯁꯤ ꯋꯥꯔꯤ ꯑꯁꯤ ꯂꯨꯍꯣꯡꯕ ꯐꯥꯎꯕ ꯌꯧꯈꯤ ꯍꯥꯏꯕ ꯈꯪꯍꯟꯖꯒꯦ꯫ 1965ꯀꯤ ꯃꯇꯝꯅꯤ꯫ ꯆꯍꯤ 21ꯒꯤ ꯔꯥꯖꯤꯕ ꯒꯥꯟꯙꯤ ꯃꯍꯩ ꯇꯝꯅꯕꯒꯤꯗꯃꯛ ꯀꯦꯝꯕ꯭ꯔꯤꯖ ꯌꯨꯅꯤꯚꯔꯁꯤꯇꯤꯒꯤ ꯇ꯭ꯔꯤꯅꯤꯇꯤ ꯀꯣꯂꯦꯖꯇ ꯊꯨꯡꯂꯝꯃꯤ꯫ ꯆꯍꯤ ꯑꯗꯨꯗ ꯀꯦꯝꯕ꯭ꯔꯤꯖ ꯌꯨꯅꯤꯚꯔꯁꯤꯇꯤꯒꯤ ꯂꯦꯅꯣꯛꯁ ꯀꯨꯛ ꯁ꯭ꯀꯨꯜꯗ ꯏꯪꯂꯤꯁ ꯂꯣꯟ ꯇꯝꯅꯅꯕ ꯏꯇꯂꯤꯗꯒꯤ ꯑꯦꯟꯇꯣꯅꯤꯌꯥ ꯑꯜꯕꯤꯅꯥ ꯃꯥꯏꯅꯣ ꯍꯥꯏꯕꯗꯤ ꯁꯣꯅꯤꯌꯥ ꯒꯥꯟꯙꯤꯁꯨ ꯂꯥꯛꯈꯤ꯫ ꯃꯈꯣꯏ ꯑꯅꯤꯒꯤ ꯀꯦꯝꯄꯁ ꯇꯣꯉꯥꯟ ꯇꯣꯉꯥꯜꯂꯝꯃꯤ꯫ ꯁꯣꯅꯤꯌꯥ ꯀꯣꯕꯤ ꯑꯐꯨꯠꯄ, ꯑꯥꯂꯨ, ꯑꯣꯝꯂꯦꯠ ꯑꯃꯗꯤ ꯕ꯭ꯔꯦꯗꯀ ꯂꯣꯏꯅꯅ ꯇꯣꯃꯦꯇꯣ ꯁꯣꯁ ꯆꯥꯃꯟꯗꯅ ꯕꯣꯔ ꯑꯣꯏꯔꯝꯃꯤ꯫ ꯃꯔꯝ ꯑꯁꯤꯅ ꯃꯍꯥꯛ ꯌꯨꯅꯤꯚꯔꯁꯤꯇꯤꯒꯤ ꯔꯦꯁꯇꯨꯔꯦꯟꯠꯇ ꯆꯥꯛ ꯆꯥꯔꯝꯃꯤ꯫ ꯅꯣꯡꯃ ꯁꯣꯅꯤꯌꯥ ꯃꯍꯥꯛꯀꯤ ꯃꯔꯨꯞꯁꯤꯡꯒ ꯂꯣꯏꯅꯅ ꯔꯦꯁꯇꯨꯔꯦꯟꯠꯇ ꯐꯝꯂꯝꯃꯤ꯫ ꯃꯇꯝ ꯑꯗꯨꯗ ꯃꯍꯥꯛꯀꯤ ꯃꯔꯨꯞ ꯈ꯭ꯔꯤꯁꯇꯤꯌꯟ ꯋꯥꯟ ꯁ꯭ꯇꯦꯒꯥꯂꯤꯠꯁ ꯔꯥꯖꯤꯕ ꯒꯥꯟꯙꯤꯒ ꯂꯣꯏꯅꯅ ꯔꯦꯁꯇꯨꯔꯦꯟꯠꯇ ꯂꯥꯛꯂꯝꯃꯤ꯫ ꯈ꯭ꯔꯤꯁꯇꯤꯌꯟꯅ ꯁꯣꯅꯤꯌꯥꯗ ꯍꯥꯏꯔꯝꯃꯤ, "ꯉꯁꯤ ꯑꯩꯒꯤ ꯃꯔꯨꯞꯀ ꯊꯦꯡꯅꯍꯟꯒꯦ, ꯃꯍꯥꯛ ꯚꯥꯔꯠꯇꯒꯤꯅꯤ꯫ ꯃꯍꯥꯛꯀꯤ ꯃꯃꯤꯡ ꯔꯥꯖꯤꯕ ꯀꯧꯏ꯫" ꯔꯥꯖꯤꯕꯅ ꯈꯨꯠ ꯇꯤꯡꯊꯣꯛꯈꯤꯕꯗ ꯁꯣꯅꯤꯌꯥ ꯏꯀꯥꯏꯅ ꯈꯨꯠ ꯁꯣꯛꯅꯈꯤ꯫ ꯃꯁꯤꯗꯒꯤ ꯍꯧꯈꯤ ꯔꯥꯖꯤꯕ ꯑꯃꯗꯤ ꯁꯣꯅꯤꯌꯥꯒꯤ ꯂꯚ ꯁ꯭ꯇꯣꯔꯤ꯫ ꯔꯥꯖꯤꯕ ꯑꯃꯗꯤ ꯁꯣꯅꯤꯌꯥ ꯃꯐꯝ ꯑꯃꯠꯇꯗ ꯐꯝꯂꯝꯃꯤ, ꯑꯗꯨꯕꯨ ꯃꯈꯣꯏ ꯑꯅꯤꯃꯛ ꯑꯃꯅ ꯑꯃꯗ ꯀꯔꯤꯁꯨ ꯍꯥꯏꯅꯔꯝꯗꯦ꯫ ꯔꯥꯖꯤꯕ ꯑꯃꯗꯤ ꯈ꯭ꯔꯤꯁꯇꯤꯌꯟ ꯑꯇꯣꯞꯄ ꯇꯦꯕꯜ ꯑꯃꯗ ꯐꯝꯂꯒ ꯂꯟꯆ ꯇꯧꯔꯝꯃꯤ꯫ ꯔꯥꯖꯤꯕ ꯄ꯭ꯂꯦꯠꯇꯒꯤ ꯍꯦꯟꯅ ꯇꯣꯏꯅ ꯁꯣꯅꯤꯌꯥꯕꯨ ꯌꯦꯡꯂꯝꯃꯤ꯫ ꯂꯟꯆ ꯇꯧꯔꯕ ꯃꯇꯨꯡꯗ ꯈ꯭ꯔꯤꯁꯇꯤꯌꯟꯅ ꯍꯪꯂꯝꯃꯤ, "ꯅꯪ ꯃꯍꯥꯛꯄꯨ ꯄꯥꯝꯕ꯭ꯔꯥ? ꯃꯍꯥꯛ ꯏꯇꯥꯂꯤꯌꯟꯅꯤ꯫" ꯔꯥꯖꯤꯕꯅ ꯍꯥꯏꯔꯛꯈꯤ, "ꯍꯣꯏ, ꯑꯗꯨꯕꯨ ꯍꯥꯟꯅ ꯁꯛꯈꯪꯅꯍꯜꯂꯨ꯫" ꯁꯣꯅꯤꯌꯥ ꯒꯥꯟꯙꯤꯒꯤ ꯕꯥꯏꯑꯣꯒ꯭ꯔꯥꯐꯤ ꯗ ꯔꯦꯗ ꯁꯥꯔꯤꯗ ꯏꯕ ꯐꯦꯛꯁꯤꯡꯒꯤ ꯃꯇꯨꯡ ꯏꯟꯅ, ꯔꯥꯖꯤꯕꯅ ꯅꯨꯃꯤꯠ ꯑꯗꯨꯗ ꯁꯣꯅꯤꯌꯥꯕꯨ ꯃꯍꯥꯛꯀꯤ ꯂꯥꯏꯐ ꯄꯥꯔꯠꯅꯔ ꯑꯣꯏꯒꯅꯤ ꯍꯥꯏꯅ ꯈꯟꯈꯤ꯫ ꯃꯍꯥꯛꯅ ꯅꯨꯃꯤꯠ ꯑꯗꯨꯒꯤ ꯅꯨꯡꯊꯤꯜꯗ ꯃꯔꯨꯞ ꯃꯌꯥꯝꯒ ꯂꯣꯏꯅꯅ ꯑꯦꯂꯤ ꯁꯍꯔꯗ ꯀꯣꯏꯕ ꯆꯠꯅꯅꯕ ꯍꯧꯈꯤ꯫ ꯃꯐꯝ ꯑꯗꯨꯗ ꯕꯦꯅꯦꯗꯤꯛꯇꯤꯟ ꯃꯣꯅꯦꯁꯇꯔꯤꯒꯤ ꯃꯅꯨꯡꯗ ꯐꯖꯔꯕ ꯆꯔꯆ ꯑꯃ ꯂꯩꯔꯝꯃꯤ꯫ ꯁꯣꯅꯤꯌꯥ ꯆꯠꯂꯣꯏ ꯍꯥꯏꯒꯦ ꯍꯥꯏꯅ ꯈꯜꯂꯝꯃꯤ, ꯑꯗꯨꯕꯨ ꯆꯠꯂꯣꯏꯗꯕꯒꯤ ꯃꯔꯝ ꯑꯃꯠꯇ ꯂꯩꯇꯕꯗꯒꯤ ꯍꯣꯏ ꯍꯥꯏꯈꯤ꯫ ꯔꯥꯖꯤꯕꯀ ꯂꯣꯏꯅꯅ ꯀꯣꯏꯔꯨꯔꯒ ꯁꯣꯅꯤꯌꯥ ꯃꯍꯥꯛꯀꯤ ꯔꯨꯝꯗ ꯍꯜꯂꯛꯂꯕ ꯃꯇꯨꯡꯗ, ꯃꯈꯣꯏ ꯑꯅꯤ ꯄꯨꯟꯅ ꯂꯦꯟꯈꯤꯕ ꯃꯇꯝ ꯑꯗꯨ ꯃꯍꯥꯛꯀꯤ ꯀꯣꯛꯇ ꯍꯟꯅ ꯍꯟꯅ ꯈꯜꯂꯝꯃꯤ꯫ ꯃꯍꯥꯛ ꯔꯥꯖꯤꯕꯀꯤ ꯃꯤꯅꯣꯛꯄꯨ ꯀꯥꯎꯕ ꯉꯝꯂꯝꯗꯦ꯫ ꯃꯍꯥꯛ ꯍꯟꯅ ꯍꯟꯅ ꯃꯁꯥꯗ ꯋꯥꯍꯪ ꯑꯁꯤ ꯍꯪꯖꯔꯝꯃꯤ, "ꯑꯍꯥꯟꯕ ꯃꯤꯠꯌꯦꯡꯗ ꯑꯁꯨꯝꯅ ꯅꯨꯡꯁꯤꯕ ꯌꯥꯕ꯭ꯔꯥ?" ꯑꯗꯨꯒ ꯃꯁꯥ ꯃꯊꯟꯇ ꯄꯥꯎꯈꯨꯝ ꯄꯤꯖꯔꯝꯃꯤ, "ꯌꯥꯗꯦ, ꯌꯥꯗꯦ, ꯑꯁꯨꯝꯅ ꯀꯔꯝꯅ ꯑꯣꯏꯊꯣꯛꯀꯅꯤ? ꯅꯨꯄꯤ ꯑꯃ ꯑꯁꯨꯝꯅ ꯀꯅꯥꯒꯨꯝꯕ ꯅꯨꯄꯥ ꯑꯃꯗ ꯅꯨꯡꯁꯤꯔꯣꯏꯗꯕꯅꯤ꯫" ꯃꯈꯣꯏ ꯊꯦꯡꯅꯈꯤꯕ ꯃꯇꯨꯡꯗ ꯁꯣꯅꯤꯌꯥ ꯇꯨꯡꯒꯤꯗꯃꯛꯇ ꯈꯜꯂꯒ ꯇꯦꯟꯁꯟ ꯐꯥꯎꯔꯝꯃꯤ꯫ ꯁꯣꯅꯤꯌꯥ ꯃꯁꯤ ꯀꯟꯅ ꯈꯜꯂꯝꯃꯤ ꯃꯗꯨꯗꯤ ꯔꯥꯖꯤꯕ ꯌꯨꯔꯣꯞꯇꯒꯤꯁꯨ ꯅꯠꯇꯦ, ꯑꯗꯨꯒ USAꯗꯒꯤꯁꯨ ꯅꯠꯇꯦ꯫ ꯃꯍꯥꯛꯇꯤ ꯚꯥꯔꯠꯇꯒꯤꯅꯤ꯫ ꯃꯐꯝ ꯑꯁꯤꯒꯤ ꯀꯁꯇꯝ ꯑꯃꯗꯤ ꯇ꯭ꯔꯦꯗꯤꯁꯟ ꯄꯨꯝꯇꯣꯞ ꯇꯣꯞꯄꯤ꯫ ꯃꯐꯝ ꯑꯗꯨꯗ ꯀꯔꯝꯅ ꯂꯩꯕ ꯉꯝꯒꯅꯤ? ꯋꯥꯍꯪꯁꯤꯡ ꯑꯁꯤꯒꯤ ꯃꯔꯛꯇ ꯁꯣꯅꯤꯌꯥ ꯔꯥꯖꯤꯕꯀꯤ ꯃꯤꯅꯣꯛꯄꯨꯁꯨ ꯀꯥꯎꯕ ꯉꯝꯂꯝꯗꯦ꯫ ꯃꯁꯤꯒꯤ ꯔꯤꯖꯜꯠ ꯑꯣꯏꯅ ꯁꯣꯅꯤꯌꯥ ꯆꯤꯡꯅ ꯆꯤꯡꯅꯅ ꯔꯥꯖꯤꯕꯀ ꯊꯦꯡꯅꯕ ꯍꯧꯈꯤ ꯑꯃꯗꯤ ꯃꯈꯣꯏ ꯑꯅꯤ ꯅꯨꯡꯁꯤꯅꯈꯤ꯫ ꯔꯥꯖꯤꯕ ꯒꯥꯟꯙꯤ ꯁꯣꯅꯤꯌꯥꯕꯨ ꯂꯣ ꯐ꯭ꯂꯣ ꯗꯨ ꯃꯣꯜ ꯀꯧꯕ ꯕꯦꯁ ꯅꯥꯏꯠ ꯀ꯭ꯂꯕ ꯑꯃꯗ ꯄꯨꯕ ꯄꯥꯝꯂꯝꯃꯤ, ꯑꯗꯨꯕꯨ ꯃꯁꯤꯒꯤꯗꯃꯛ ꯃꯍꯥꯛꯀꯤ ꯅꯥꯛꯇ ꯄꯩꯁꯥ ꯂꯩꯔꯝꯗꯦ꯫ ꯃꯔꯝ ꯑꯁꯤꯅ ꯁꯣꯅꯤꯌꯥꯕꯨ ꯈ꯭ꯔꯤꯁꯇꯤꯌꯟꯒꯤ ꯂꯥꯎꯟꯖꯗ ꯑꯣꯏꯅ ꯆꯠꯂꯝꯃꯤ꯫ ꯃꯐꯝ ꯑꯁꯤꯗ ꯀꯨꯏꯅ ꯐꯝꯂꯝꯃꯤ, ꯗꯥꯟꯁꯁꯨ ꯇꯧꯈꯤ꯫ ꯅꯨꯃꯤꯗꯥꯡ ꯄꯨꯡ 11 ꯇꯥꯔꯛꯂꯝꯃꯤ꯫ ꯁꯣꯅꯤꯌꯥ ꯁꯥꯏꯀꯜꯗ ꯂꯥꯛꯂꯝꯗꯦ, ꯅꯣꯡꯁꯨ ꯆꯨꯔꯝꯃꯤ꯫ ꯔꯥꯖꯤꯕꯅ ꯈꯣꯡꯅ ꯃꯍꯥꯛꯄꯨ ꯊꯤꯟꯕ ꯆꯠꯀꯦ ꯍꯥꯏꯅ ꯈꯜꯂꯝꯃꯤ꯫ ꯃꯈꯣꯏ ꯑꯅꯤ ꯈꯣꯡꯅ ꯊꯣꯛꯂꯛꯂꯝꯃꯤ꯫ ꯃꯁꯤꯗ ꯔꯥꯖꯤꯕꯅ ꯊꯃꯣꯏ ꯍꯥꯡꯗꯣꯛꯇꯨꯅ ꯄ꯭ꯔꯄꯣꯖ ꯇꯧꯈꯤ꯫ ꯁꯣꯅꯤꯌꯥꯅ ꯄ꯭ꯔꯄꯣꯖ ꯑꯁꯤꯕꯨ ꯃꯣꯃꯣꯟ ꯅꯣꯛꯇꯨꯅ ꯑꯌꯥꯕ ꯄꯤꯈꯤ꯫ ꯆꯍꯤ 21ꯒꯤ ꯔꯥꯖꯤꯕꯅ ꯖꯨꯂꯥꯏ 1965ꯇ ꯁꯣꯅꯤꯌꯥꯒꯤ ꯃꯔꯝꯗ ꯑꯍꯥꯟꯕ ꯑꯣꯏꯅ ꯃꯃꯥ ꯏꯟꯗꯤꯔꯥ ꯒꯥꯟꯙꯤꯗ ꯆꯤꯊꯤ ꯏꯈꯤ꯫ ꯆꯤꯊꯤꯗ ꯃꯍꯥꯛꯅ ꯏꯔꯝꯃꯤ, ꯅꯍꯥꯛꯅ ꯑꯩꯉꯣꯟꯗ ꯃꯐꯝ ꯑꯁꯤꯗ ꯂꯩꯕ ꯅꯨꯄꯤꯁꯤꯡꯒꯤ ꯃꯔꯝꯗ ꯃꯇꯝ ꯄꯨꯝꯕꯗ ꯍꯪꯈꯤꯕ, ꯑꯩ ꯃꯐꯝ ꯑꯁꯤꯗ ꯀꯅꯥꯃꯠꯇ ꯊꯦꯡꯅꯕ꯭ꯔꯥ ꯊꯦꯡꯅꯗꯕ꯭ꯔꯥ ꯍꯥꯏꯕꯗꯨ ꯁ꯭ꯄꯦꯁꯦꯜ ꯑꯣꯏꯕ ꯅꯨꯄꯤ ꯑꯃꯒ ꯊꯦꯡꯅꯔꯦ꯫ ꯍꯧꯖꯤꯛ ꯃꯉꯣꯟꯗ ꯍꯪꯂꯕꯗꯤ ꯌꯥꯗꯕ ꯌꯥꯏ, ꯑꯗꯨꯕꯨ ꯃꯍꯥꯛꯀ ꯑꯩ ꯂꯨꯍꯣꯡꯕ ꯄꯥꯝꯃꯤ꯫" ꯔꯥꯖꯤꯕꯀꯤ ꯆꯤꯊꯤ ꯄꯥꯔꯕ ꯃꯇꯨꯡꯗ ꯏꯟꯗꯤꯔꯥꯅ ꯃꯁꯤꯒꯤ ꯄꯥꯎꯈꯨꯝꯗ ꯑꯁꯨꯝꯅ ꯏꯔꯛꯂꯝꯃꯤ, "ꯅꯪꯅ ꯊꯦꯡꯅꯔꯤꯕ ꯑꯍꯥꯟꯕ ꯅꯨꯄꯤ ꯑꯗꯨꯅ ꯈ꯭ꯋꯥꯏꯗꯒꯤ ꯐꯩ ꯍꯥꯏꯕꯁꯤ ꯂꯥꯟꯕ ꯌꯥꯏ꯫ ꯑꯩ ꯂꯟꯗꯟꯗ ꯂꯥꯛꯂꯒ ꯊꯦꯡꯅꯒꯦ꯫" ꯏꯟꯗꯤꯔꯥ ꯒꯥꯟꯙꯤ ꯆꯤꯊꯤ ꯑꯁꯤꯒꯤ ꯃꯇꯦꯡꯅ ꯃꯍꯥꯛꯀꯤ ꯆꯍꯤ 21ꯒꯤ ꯃꯆꯥꯅꯨꯄꯥꯒꯤ ꯄꯦꯁꯟꯕꯨ ꯍꯟꯊꯍꯟꯕ ꯄꯥꯝꯂꯝꯃꯤ꯫ ꯃꯍꯥꯛ ꯃꯁꯤꯁꯨ ꯈꯪꯂꯝꯃꯤ ꯃꯗꯨꯗꯤ ꯔꯥꯖꯤꯕꯀꯤ ꯑꯄꯥꯝꯕ ꯑꯁꯤ ꯃꯤꯠꯌꯦꯡ ꯑꯃꯗ ꯔꯤꯖꯦꯛ ꯇꯧꯕ ꯌꯥꯔꯣꯏ꯫ ꯔꯥꯖꯤꯕꯅ ꯁꯣꯅꯤꯌꯥꯗ ꯏꯟꯗꯤꯔꯥ ꯒꯥꯟꯙꯤꯒ ꯊꯦꯡꯅꯕꯒꯤ ꯋꯥꯐꯝ ꯑꯁꯤ ꯇꯥꯛꯈꯤꯕꯗ ꯁꯣꯅꯤꯌꯥ ꯀꯤꯔꯝꯃꯤ꯫ ꯃꯍꯥꯛ ꯃꯍꯥꯛꯀꯤ ꯏꯃꯨꯡꯒꯤ ꯃꯤꯁꯤꯡꯗ ꯇꯥꯛꯅꯅꯕ ꯊꯧꯅꯥ ꯂꯩꯔꯝꯗꯦ꯫ ꯖꯨꯂꯥꯏ 1965ꯇ ꯔꯥꯖꯤꯕ ꯑꯃꯗꯤ ꯁꯣꯅꯤꯌꯥ ꯑꯍꯥꯟꯕ ꯑꯣꯏꯅ ꯂꯥꯞꯅꯈꯤ꯫ ꯁꯣꯅꯤꯌꯥ ꯃꯍꯥꯛꯀꯤ ꯌꯨꯝ ꯏꯇꯂꯤꯒꯤ ꯂꯨꯁꯤꯌꯥꯅꯥꯗ ꯆꯠꯂꯝꯃꯤ꯫ ꯃꯇꯝ ꯄꯨꯝꯕꯗ ꯁꯣꯅꯤꯌꯥ ꯃꯁꯤ ꯈꯜꯂꯝꯃꯤ ꯃꯗꯨꯗꯤ ꯃꯍꯥꯛ ꯔꯥꯖꯤꯕꯀꯤ ꯃꯔꯝꯗ ꯌꯨꯝꯗ ꯀꯔꯝꯅ ꯇꯥꯛꯀꯅꯤ꯫ ꯃꯁꯤꯒꯤꯗꯃꯛ ꯃꯍꯥꯛ ꯃꯤꯡꯁꯦꯜ ꯃꯃꯥꯡꯗ ꯂꯦꯞꯇꯨꯅ ꯄ꯭ꯔꯦꯛꯇꯤꯁ ꯇꯧꯔꯝꯃꯤ꯫ ꯅꯣꯡꯃ ꯊꯧꯅꯥ ꯄꯨꯊꯣꯛꯇꯨꯅ ꯁꯣꯅꯤꯌꯥꯅ ꯃꯃꯥ ꯃꯄꯥꯒꯤ ꯃꯥꯡꯗ ꯂꯦꯞꯂꯝꯃꯤ꯫ ꯔꯥꯖꯤꯕꯀ ꯊꯦꯡꯅꯈꯤꯕꯒꯤ ꯃꯔꯝꯗ ꯄꯨꯝꯅꯃꯛ ꯇꯥꯛꯂꯝꯃꯤ꯫ ꯑꯔꯣꯏꯕꯗ ꯍꯥꯏꯈꯤ, "ꯑꯩ ꯔꯥꯖꯤꯕꯄꯨ ꯅꯨꯡꯁꯤ꯫" ꯃꯃꯥ ꯑꯣꯂꯥ ꯃꯥꯏꯅꯣꯅ ꯍꯥꯏꯈꯤ, "ꯅꯨꯄꯥ ꯑꯗꯨꯒꯤ ꯆꯍꯤ ꯀꯌꯥꯅꯣ?" ꯁꯣꯅꯤꯌꯥꯅ ꯈꯨꯝꯂꯝꯃꯤ, "ꯆꯍꯤ 21꯫" ꯑꯣꯂꯥ ꯃꯥꯏꯅꯣꯅ ꯍꯥꯏꯔꯝꯃꯤ, "ꯅꯨꯄꯥ ꯑꯁꯤ ꯆꯍꯤꯗꯤ ꯑꯉꯥꯡꯅꯤ, ꯑꯗꯨꯒ ꯑꯇꯣꯞꯄ ꯂꯩꯕꯥꯛꯇꯒꯤ꯫" ꯑꯁꯤꯗꯪ ꯍꯥꯏꯔꯒ ꯃꯍꯥꯛꯅ ꯁ꯭ꯇꯤꯐꯦꯅꯣꯒꯤ ꯃꯥꯏꯀꯩꯗ ꯌꯦꯡꯈꯤ꯫ ꯃꯍꯥꯛꯅ ꯏꯟꯇꯔꯦꯁ ꯎꯠꯈꯤꯗꯦ꯫ ꯅꯕꯦꯝꯕꯔ 1965, ꯔꯥꯖꯤꯕ ꯒꯥꯟꯙꯤ ꯁꯣꯅꯤꯌꯥꯒ ꯂꯣꯏꯅꯅ ꯀꯦꯝꯕ꯭ꯔꯤꯖ ꯀꯣꯂꯦꯖꯗꯒꯤ ꯏꯟꯗꯤꯌꯟ ꯑꯦꯝꯕꯦꯁꯤꯒꯤꯗꯃꯛ ꯂꯥꯛꯂꯝꯃꯤ꯫ ꯃꯐꯝ ꯑꯗꯨꯗ ꯔꯤꯁꯦꯞꯁꯟ ꯄꯥꯔꯇꯤ ꯑꯃ ꯁꯤꯜꯂꯝꯃꯤ꯫ ꯃꯁꯤꯗ ꯏꯟꯗꯤꯔꯥ ꯒꯥꯟꯙꯤꯁꯨ ꯂꯩꯔꯝꯃꯤ꯫ ꯁꯣꯅꯤꯌꯥ ꯂꯝꯕꯤꯗ ꯔꯥꯖꯤꯕꯇ ꯄꯥꯈꯠꯅ ꯋꯥꯍꯪ ꯀꯌꯥ ꯍꯪꯈꯤ꯫ ꯀꯔꯝꯅ ꯊꯦꯡꯅꯒꯅꯤ? ꯀꯔꯤ ꯍꯥꯏꯒꯅꯤ? ꯑꯩ ꯂꯥꯟꯅ ꯍꯥꯏꯈ꯭ꯔꯕꯗꯤ? ꯃꯍꯥꯛꯅ ꯆꯩꯔꯛꯂꯕꯗꯤ? ꯑꯁꯤꯅꯆꯤꯡꯕ꯫ ꯔꯥꯖꯤꯕ ꯁꯣꯅꯤꯌꯥꯕꯨ ꯑꯦꯛꯁꯄ꯭ꯂꯦꯟ ꯇꯧꯈꯤ꯫ ꯃꯍꯥꯛꯅ ꯍꯥꯏꯈꯤ, "ꯀꯔꯤꯃꯠꯇ ꯈꯜꯂꯨꯅꯨ, ꯈꯨꯗꯤꯡꯃꯛ ꯂꯣꯏꯅ ꯑꯐꯕ ꯑꯣꯏꯒꯅꯤ꯫" ꯒꯥꯔꯤꯗꯒꯤ ꯀꯨꯝꯊꯔꯒ ꯁꯣꯅꯤꯌꯥ ꯁꯤꯔꯤ ꯀꯥꯈꯠꯄ ꯍꯧꯔꯛꯄꯗ ꯃꯈꯣꯡ ꯅꯤꯛꯂꯝꯃꯤ꯫ ꯃꯍꯥꯛꯅ ꯔꯥꯖꯤꯕꯀꯤ ꯃꯈꯨꯠ ꯄꯥꯏꯗꯨꯅ ꯍꯥꯏꯔꯛꯈꯤ, "ꯉꯥꯛꯄꯤꯒꯅꯤ, ꯑꯩ ꯃꯅꯨꯡꯗ ꯆꯪꯕ ꯉꯝꯂꯔꯣꯏ꯫" ꯔꯥꯖꯤꯕꯅ ꯁꯣꯅꯤꯌꯥꯕꯨ ꯊꯦꯝꯖꯤꯟꯈꯤ ꯑꯃꯗꯤ ꯃꯅꯨꯡꯗ ꯄꯨꯗꯨꯅ ꯆꯪꯈꯤ꯫ Subscribe now and press the bell icon. Never miss an update.